ꯃꯥꯂꯦꯝꯗ ꯃꯅꯤꯄꯨꯔꯕꯨ ꯃꯁꯛ ꯇꯥꯛꯂꯤꯕ ꯁꯉꯥꯏ ꯍꯥꯏꯅ ꯈꯪꯅꯕ ꯕ꯭ꯔꯣ ꯑꯦꯟꯠꯂꯔ ꯗꯤꯌꯔ ꯍꯥꯏꯔꯤꯕ ꯁꯖꯤ ꯃꯈꯜ ꯑꯁꯤ ꯃꯅꯤꯄꯨꯔꯒꯤ ꯀꯩꯕꯨꯜ ꯂꯝꯖꯥꯎ ꯅꯠꯇꯅ ꯃꯥꯂꯦꯝꯒꯤ ꯃꯐꯝ ꯑꯇꯩꯗ ꯂꯩꯇꯦ ꯍꯥꯏꯕ ꯃꯤꯌꯥꯝꯅ ꯈꯪꯅꯔꯕꯁꯨ, ꯁꯖꯤ ꯃꯈꯜ ꯑꯁꯤ ꯀꯔꯤ ꯐꯤꯕꯝꯗ ꯂꯩꯔꯤ ꯍꯥꯏꯕ ꯋꯥꯐꯝꯗꯤ ꯊꯣꯏꯗꯣꯛꯅ ꯈꯟꯊꯕꯒꯤ ꯃꯃꯤ ꯎꯗ꯭ꯔꯤ꯫ ꯃꯅꯤꯄꯨꯔꯒꯤ ꯄꯨꯋꯥꯔꯤꯒ ꯁꯥꯒꯣꯟꯅꯗꯨꯅ ꯂꯥꯛꯂꯤꯕ ꯖꯤꯕ ꯃꯈꯜ ꯑꯁꯤ ꯀꯨꯝꯖꯥ 1950ꯒꯤ ꯃꯇꯝꯗ ꯃꯥꯂꯦꯝꯗꯒꯤ ꯃꯨꯠꯈ꯭ꯔꯦ ꯍꯥꯏꯅ ꯂꯩꯅꯔꯝꯕꯗꯒꯤ ꯀꯨꯝꯖꯥ 1953ꯗ ꯃꯁꯤꯡ ꯇꯔꯨꯛ ꯂꯩꯕ ꯊꯦꯡꯅꯔꯛꯄꯗꯒꯤ ꯃꯇꯝ ꯑꯗꯨꯗꯒꯤ ꯍꯧꯅ ꯁꯖꯤ ꯃꯈꯜ ꯑꯁꯤꯕꯨ ꯌꯣꯛꯈꯠꯅꯕ ꯂꯩꯉꯥꯛꯅ ꯊꯧꯗꯥꯡ ꯂꯧꯗꯨꯅ ꯂꯥꯛꯂꯤꯕꯅꯤ꯫ ꯑꯏꯪ ꯑꯁꯥ ꯑꯃꯗꯤ ꯅꯣꯡ ꯆꯨꯕꯒꯤ ꯆꯥꯡꯗ ꯑꯍꯣꯡꯕ ꯂꯥꯛꯄ, ꯇꯨꯔꯦꯜꯁꯤꯡꯗꯒꯤ ꯄ꯭ꯂꯥꯁꯇꯤꯛꯅꯆꯤꯡꯕ ꯐꯠꯇ ꯍꯥꯎꯊꯤ ꯀꯌꯥ ꯂꯣꯛꯇꯥꯛꯀꯤ ꯏꯔꯣꯜꯅꯨꯡꯗ ꯇꯤꯟꯁꯤꯜꯂꯛꯄ, ꯆꯥꯎꯈꯠ ꯈꯣꯡꯊꯥꯡꯒꯤ ꯃꯤꯡꯗ ꯄꯥꯏꯈꯠꯂꯤꯕ ꯄ꯭ꯔꯣꯖꯦꯛꯁꯤꯡ, ꯃꯔꯨꯑꯣꯏꯅ National Hydro Electric Power Corporation ꯂꯣꯛꯇꯥꯛ ꯑꯃꯗꯤ ꯏꯊꯥꯏ ꯕꯦꯔꯦꯖꯅ ꯃꯔꯝ ꯑꯣꯏꯔꯒ ꯁꯉꯥꯏꯒꯤ ꯃꯆꯤꯟꯖꯥꯛ ꯑꯣꯏꯔꯤꯕ ꯅꯥꯄꯤ ꯁꯤꯡꯅꯥꯡ ꯑꯃꯗꯤ ꯄꯥꯝꯕꯤ ꯃꯈꯜ ꯀꯌꯥ ꯍꯧꯕ ꯐꯨꯝꯗꯤꯁꯤꯡ ꯃꯥꯡꯁꯤꯜꯂꯛꯄ ꯑꯁꯤꯅ ꯁꯉꯥꯏꯒꯤ ꯃꯁꯤꯡ ꯆꯥꯎꯅ ꯍꯟꯊꯔꯛꯄꯒꯤ ꯃꯔꯝ ꯑꯣꯏꯔꯤ ꯍꯥꯏꯅ ꯁꯉꯥꯏꯒꯤ ꯃꯔꯝꯗ ꯀꯨꯞꯅ ꯊꯤꯖꯤꯜꯂꯤꯕ ꯑꯦꯟꯚꯥꯏꯔꯟꯃꯦꯟꯇꯦꯂꯤꯁ ꯗꯣꯛꯇꯔ ꯈꯥꯉꯦꯝꯕꯝ ꯁꯃꯨꯉꯧꯅ ꯏꯝꯄꯦꯛ ꯅ꯭ꯌꯨꯁꯀꯤ ꯈꯨꯠꯊꯥꯡꯗ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯁꯉꯥꯏꯒꯤ ꯈꯣꯡꯂꯦꯠ ꯈꯣꯡꯗꯥꯐꯝ ꯑꯣꯏꯔꯤꯕ ꯀꯩꯕꯨꯜ ꯂꯝꯖꯥꯎꯒꯤ ꯐꯨꯝꯗꯤꯒꯤ ꯐꯤꯕꯝꯁꯦ ꯃꯁꯤ ꯍꯧꯖꯤꯛ ꯑꯉꯛꯄ ꯐꯪꯅ ꯁꯣꯛꯆꯤꯜꯂꯛꯑꯦ꯫ ꯑꯗꯨꯅ ꯃꯍꯧꯁꯥꯗꯤ ꯀꯩꯕꯨꯜ ꯂꯝꯖꯥꯎꯗ ꯂꯩꯔꯝꯃꯤꯕ ꯐꯨꯝꯗꯤꯁꯤ ꯌꯥꯝꯅ ꯊꯥꯔꯝꯃꯤ, ꯃꯤꯇꯔ 2-3 ꯐꯥꯎꯕ ꯊꯥꯕ ꯑꯗꯨꯒꯨꯝꯕ ꯐꯨꯝꯗꯤꯒꯤ ꯂꯝꯄꯥꯛ ꯃꯌꯥꯝ ꯑꯃ ꯂꯩꯔꯝꯃꯤ꯫ ꯑꯗꯨ ꯉꯁꯤꯗꯤ ꯑꯗꯨꯒꯨꯝꯕ ꯃꯐꯝꯁꯤꯡꯁꯦ ꯀꯩꯕꯨꯜ ꯂꯝꯖꯥꯎꯒꯤ ꯐꯨꯝꯗꯤꯁꯤ ꯁꯨꯝ ꯄꯥꯊꯔꯛꯏ ꯍꯥꯏꯔꯤꯕ꯫ ꯃꯁꯤ ꯄꯥꯊꯔꯛꯄꯒꯤ ꯑꯆꯧꯕ ꯃꯔꯝ ꯑꯃꯅ ꯑꯩꯈꯣꯏ ꯂꯣꯛꯇꯥꯛ ꯄ꯭ꯔꯣꯖꯦꯛꯀ ꯃꯔꯤ ꯂꯩꯅꯔꯤꯕ ꯏꯊꯥꯏ ꯕꯦꯔꯦꯖꯒꯤ ꯏꯁꯤꯡꯅ ꯉꯁꯥꯏ ꯀꯩꯕꯨꯜ ꯂꯝꯖꯥꯎꯁꯦ ꯁꯨꯝ ꯏꯊꯨꯝꯗꯅ ꯂꯥꯛꯄ ꯈꯣꯠꯄ ꯑꯃ ꯑꯃꯗꯒꯤ ꯐꯨꯝꯗꯤꯁꯤ ꯄꯥꯊꯔꯛꯄꯒꯤ ꯑꯆꯧꯕ ꯃꯔꯝ ꯑꯃ ꯑꯣꯏꯔꯤ ꯍꯥꯏꯔꯤꯕꯀꯣ꯫ ꯑꯏꯪ ꯑꯁꯥ ꯑꯃꯁꯨꯡ ꯅꯣꯡꯖꯨꯒꯤ ꯁꯛꯇꯝꯗ ꯍꯣꯡꯉꯛꯏꯕꯁꯦ ꯃꯁꯤꯅ ꯌꯦꯜꯍꯧ ꯄꯥꯝꯕꯤꯁꯤꯡ ꯑꯁꯤꯒꯤ ꯃꯔꯥꯏꯕꯛꯁꯨ ꯊꯤꯔꯛꯅꯕꯒꯤ ꯃꯔꯝ ꯑꯃ ꯑꯣꯏꯔꯦ꯫ ꯑꯏꯪ ꯑꯁꯥꯅ ꯃꯔꯝ ꯑꯣꯏꯔꯒ ꯁꯉꯥꯏꯒꯤ ꯆꯥꯕꯣꯛ ꯊꯥꯗ ꯀꯥꯏꯔꯛꯄ ꯐꯨꯝꯗꯤ ꯄꯥꯊꯔꯛꯄꯅ ꯃꯔꯝ ꯑꯣꯏꯔꯒ ꯁꯉꯥꯏꯒꯤ ꯃꯆꯤꯟꯖꯥꯛ ꯂꯩꯔꯛꯇꯕ ꯑꯃꯗꯤ ꯁꯥꯗꯥꯟꯕꯒꯤ ꯂꯥꯡꯗ ꯊꯨꯕ ꯀꯌꯥ ꯑꯁꯤꯅ ꯅꯣꯡꯃ ꯅꯣꯡꯃꯒꯤ ꯖꯤꯕ ꯃꯈꯜ ꯑꯁꯤꯒꯤ ꯃꯁꯤꯡ ꯍꯟꯊꯔꯛꯄꯅꯤ ꯍꯥꯏꯅ ꯃꯍꯥꯛꯅ ꯅꯨꯡꯅꯥꯡꯕ ꯐꯣꯡꯗꯣꯔꯛꯂꯤ꯫ ꯁꯥꯕꯒꯤ ꯃꯇꯝꯅ ꯑꯏꯪꯕ ꯃꯇꯝꯗꯒꯤ ꯍꯦꯟꯖꯜꯂꯛꯑꯦꯕ꯫ ꯁꯉꯥꯏꯒꯤ ꯆꯥꯕꯣꯛ ꯊꯥꯒꯤ ꯃꯇꯝꯁꯤ ꯃꯍꯧꯁꯥ ꯖꯅꯋꯥꯔꯤ, ꯐꯦꯕ꯭ꯔꯨꯋꯥꯔꯤ, ꯃꯥꯔꯆ ꯑꯣꯏꯔꯝꯕꯗꯣ ꯍꯧꯖꯤꯛ ꯈꯔ ꯈꯔ ꯊꯦꯡꯊꯔꯛꯄꯒꯤ ꯏꯪꯒꯤꯠꯁꯦ, ꯃꯁꯤꯒꯤ ꯏꯪꯒꯤꯠꯁꯦ ꯑꯃꯨꯛ ꯎꯔꯛꯄꯒꯨꯝꯕ ꯑꯃ ꯇꯧꯋꯦꯕ꯫ ꯀꯩꯕꯨꯜ ꯂꯝꯖꯥꯎ ꯈꯛ ꯅꯠꯇꯅ ꯑꯇꯣꯞꯄ ꯃꯐꯝꯁꯤꯡꯗ ꯁꯉꯥꯏꯒꯤ ꯌꯨꯝ ꯁꯥꯕꯤꯔꯒꯗꯤ ꯃꯨꯠꯈꯤꯕ ꯌꯥꯅ ꯂꯩꯔꯤꯕ ꯁꯉꯥꯏ ꯑꯁꯤ ꯀꯟꯕ ꯉꯝꯒꯅꯤ ꯍꯥꯏꯕꯒꯤ ꯊꯥꯖꯕꯁꯨ ꯃꯍꯥꯛꯅ ꯊꯝꯂꯛꯂꯤ꯫ ꯁꯉꯥꯏ ꯃꯁꯤꯡ ꯈꯔꯇ ꯑꯣꯏꯔꯁꯨ ꯑꯇꯣꯞꯄ ꯃꯐꯝ ꯑꯃꯗ ꯂꯩꯍꯜꯍꯧꯕ꯫ ꯀꯩꯕꯨꯜ ꯂꯝꯖꯥꯎꯁꯤꯗ ꯁꯉꯥꯏꯒꯤ ꯑꯃꯠꯇ ꯉꯥꯏꯔꯕ ꯃꯐꯝ ꯑꯣꯏꯔꯤꯕꯁꯦ ꯃꯁꯤ ꯑꯣꯏꯍꯟꯗꯕ꯫ ꯍꯥꯏꯔꯤꯕ ꯍ꯭ꯌꯨꯃꯦꯟ ꯄ꯭ꯔꯦꯁꯔ ꯃꯌꯥꯝ ꯑꯁꯤꯒꯤ ꯃꯊꯛꯇ ꯉꯁꯥꯏꯒꯤ ꯀ꯭ꯂꯥꯏꯃꯦꯠ ꯆꯦꯟꯖꯀꯤ ꯄ꯭ꯔꯦꯁꯔꯁꯦ ꯃꯁꯤꯅ ꯑꯃꯨꯛ ꯌꯥꯎꯁꯜꯂꯛꯇꯨꯅ ꯀꯩꯕꯨꯜ ꯂꯝꯖꯥꯎꯗ ꯂꯩꯔꯤꯕ ꯁꯉꯥꯏ ꯃꯁꯤꯡ ꯈꯔꯁꯤꯅ ꯁꯨꯝ ꯃꯥꯡꯈꯤꯕ ꯇꯥꯔꯒꯗꯤ ꯃꯥꯂꯦꯝꯗꯒꯤ ꯁꯉꯥꯏꯒꯤ ꯈꯨꯡꯒꯨꯜ ꯃꯨꯠꯈ꯭ꯔꯦ ꯑꯗꯨꯝ ꯍꯥꯏꯔꯅꯤ꯫ Ministry of Forest, Environment and Climate Changeꯀꯤ Endangered Species Recovery Planꯒꯤ ꯃꯈꯥꯗ ꯁꯉꯥꯏ ꯀꯟꯅꯕ ꯈꯣꯡꯊꯥꯡ ꯀꯌꯥ ꯂꯧꯈꯠꯂꯤ꯫ ꯑꯦꯁꯤꯌꯥꯒꯤ ꯃꯃꯤꯡ ꯂꯩꯔꯕ ꯋꯥꯏꯜꯗꯂꯥꯏꯐ ꯏꯟꯁꯇꯤꯇ꯭ꯌꯨꯠ ꯑꯣꯏꯔꯤꯕ ꯗꯦꯔꯥꯗꯨꯟꯗ ꯂꯩꯕ ꯋꯥꯏꯜꯗꯂꯥꯏꯐ ꯏꯟꯁꯇꯤꯇ꯭ꯌꯨꯠ ꯑꯣꯐ ꯏꯟꯗꯤꯌꯥꯗ ꯑꯦꯛꯁꯟ ꯄ꯭ꯂꯥꯟ ꯑꯁꯤ ꯁꯤꯟꯅꯗꯨꯅ ꯂꯩꯔꯦ ꯍꯥꯏꯅ ꯃꯅꯤꯄꯨꯔ ꯖꯨꯂꯣꯖꯤꯀꯦꯜ ꯒꯥꯔꯗꯦꯟꯒꯤ ꯗꯤꯔꯦꯛꯇꯔꯒꯤ ꯊꯧꯁꯨ ꯄꯨꯔꯤꯕ ꯏꯟꯗꯤꯌꯟ ꯐꯣꯔꯦꯁꯠ ꯁꯔꯚꯤꯁ ꯑꯣꯐꯤꯁꯔ ꯂꯥꯏꯁ꯭ꯔꯝ ꯕꯤꯔꯃꯪꯒꯣꯜꯅ ꯏꯝꯄꯦꯛ ꯅ꯭ꯌꯨꯁꯇ ꯊꯝꯂꯛꯂꯤ꯫ ꯁ꯭ꯇꯦꯠ ꯒꯣꯔꯃꯦꯟ ꯑꯃꯗꯤ ꯑꯩꯈꯣꯏꯒꯤ ꯃꯤꯅꯤꯁꯇ꯭ꯔꯤ ꯑꯣꯐ ꯐꯣꯔꯦꯁꯠ, ꯑꯩꯈꯣꯏꯒꯤ ꯑꯦꯟ ꯏꯟꯚꯥꯏꯔꯟꯃꯦꯟ, ꯑꯩꯈꯣꯏ ꯀ꯭ꯂꯥꯏꯃꯦꯠ ꯆꯦꯟꯖꯒ ꯂꯣꯏꯅꯅ ꯑꯩꯈꯣꯏꯒꯤ ꯁꯉꯥꯏꯁꯦ ꯑꯩꯈꯣꯏꯒꯤ Endangered Species Recovery Plan, Recovery Program ꯍꯥꯏꯇꯥꯔꯦ꯫ ꯁꯤꯒꯤ ꯑꯩꯈꯣꯏꯒꯤ ꯃꯅꯨꯡꯗ ꯑꯩꯈꯣꯏ ꯁꯉꯥꯏꯁꯤ, ꯁꯤꯒꯤ ꯄ꯭ꯔꯣꯒ꯭ꯔꯥꯝꯁꯤꯒꯤ ꯃꯅꯨꯡꯗ ꯑꯩꯈꯣꯏ ꯃꯍꯥꯛ ꯁꯉꯥꯏ ꯀꯟꯅꯕꯒꯤ ꯑꯁꯤꯒꯨꯝꯕ ꯄ꯭ꯔꯣꯒ꯭ꯔꯥꯝ ꯑꯁꯤ ꯆꯜꯂꯤ꯫ ꯁꯤꯒꯤ ꯃꯈꯥꯗ ꯁꯉꯥꯏ ꯑꯁꯤꯕꯨ ꯑꯩꯈꯣꯏꯅ ꯀꯟꯅꯕꯒꯤꯗꯃꯛꯇ Conservation Action Plan for Manipur's Brow Antler Deer ꯍꯥꯏꯗꯅ ꯁꯤꯒꯨꯝꯕ ꯑꯩꯈꯣꯏ ꯑꯦꯛꯁꯟ ꯄ꯭ꯂꯥꯟ ꯑꯃ ꯍꯧꯖꯤꯛ ꯂꯩꯔꯦ꯫ ꯑꯩꯈꯣꯏꯒꯤ ꯑꯦꯛꯁꯟ ꯄ꯭ꯂꯥꯟ ꯑꯁꯤ ꯑꯩꯈꯣꯏꯒꯤ ꯋꯥꯏꯜꯗꯂꯥꯏꯐ ꯏꯟꯁꯇꯤꯇ꯭ꯌꯨꯠ ꯑꯣꯐ ꯏꯟꯗꯤꯌꯥ, ꯑꯩꯈꯣꯏꯒꯤ ꯗꯦꯔꯥꯗꯨꯟꯗ ꯂꯩꯕ, ꯏꯟꯗꯤꯌꯥ ꯈꯛꯀꯤ ꯅꯠꯇꯅ ꯑꯦꯁꯤꯌꯥꯒꯤ ꯌꯥꯝꯅ ꯑꯩꯈꯣꯏ ꯔꯤꯅꯣꯟ ꯏꯟꯁꯇꯤꯇ꯭ꯌꯨꯠ ꯑꯁꯤꯗ ꯃꯈꯣꯏꯗ ꯑꯩꯈꯣꯏꯅ ꯑꯦꯁꯥꯏꯟ ꯇꯧꯏ꯫ ꯁꯤꯒꯨꯝꯕ ꯑꯩꯈꯣꯏꯒꯤ ꯁꯉꯥꯏ ꯀꯟꯅꯕꯒꯤ ꯁꯤꯒꯨꯝꯕ ꯀꯟꯖꯥꯔꯕꯦꯁꯟ ꯑꯦꯛꯁꯟ ꯄ꯭ꯂꯥꯟꯁꯦ꯫ ꯑꯗꯨꯒ ꯁꯤꯒꯤ ꯃꯈꯥꯗ ꯑꯩꯈꯣꯏꯒꯤ ꯐꯣꯔꯦꯁꯠ ꯗꯤꯄꯥꯔꯠꯃꯦꯟ ꯃꯅꯤꯄꯨꯔꯒ ꯂꯣꯏꯅꯅ ꯑꯩꯈꯣꯏꯒꯤ ꯋꯥꯏꯜꯗꯂꯥꯏꯐ ꯏꯟꯁꯇꯤꯇ꯭ꯌꯨꯠ ꯑꯅꯤꯁꯤ ꯑꯩꯈꯣꯏ ꯈꯨꯠꯁꯝꯅꯔꯀꯥꯟꯗ ꯑꯩꯈꯣꯏꯒꯤ ꯁꯉꯥꯏꯁꯤꯕꯨ ꯀꯟꯅꯕꯒꯤꯗꯃꯛꯇ ꯑꯩꯈꯣꯏꯒꯤ ꯁ꯭ꯇ꯭ꯔꯦꯇꯦꯖꯤ ꯍꯥꯏꯇꯥꯔꯦ, ꯑꯇꯣꯞꯄ ꯑꯩꯈꯣꯏꯒꯤ ꯑꯦꯛꯇꯤꯚꯤꯇꯤꯁ ꯑꯩꯈꯣꯏꯅ ꯂꯧꯈꯠꯂꯤ꯫ ꯃꯤꯅꯤꯁꯇ꯭ꯔꯤꯗ ꯅꯠꯇꯅ ꯁ꯭ꯇꯦꯠ ꯂꯩꯉꯥꯛꯀꯤ ꯑꯣꯏꯅꯁꯨ ꯐꯣꯔꯦꯁꯠ ꯗꯤꯄꯥꯔꯠꯃꯦꯟꯠ ꯑꯃꯗꯤ ꯋꯥꯏꯜꯗꯂꯥꯏꯐ ꯏꯟꯁꯇꯤꯇ꯭ꯌꯨꯠꯀ ꯈꯨꯠꯁꯝꯅꯔꯒ ꯖꯤꯕ ꯃꯈꯜ ꯑꯁꯤꯕꯨ ꯀꯟꯅꯕ ꯇꯣꯉꯥꯟ ꯇꯣꯉꯥꯟꯕ ꯈꯣꯡꯊꯥꯡ ꯀꯌꯥ ꯂꯧꯈꯠꯇꯨꯅ ꯂꯥꯛꯂꯤ꯫ ꯀꯩꯕꯨꯜ ꯂꯝꯖꯥꯎꯈꯛ ꯅꯠꯇꯅ ꯑꯇꯣꯞꯄ ꯃꯐꯝꯗ ꯁꯉꯥꯏꯒꯤ ꯌꯨꯝ ꯊꯝꯅꯕꯒꯤ ꯄꯥꯟꯗꯝꯁꯨ ꯂꯩꯔꯦ꯫ ꯗꯤꯄꯥꯔꯠꯃꯦꯟꯠ ꯈꯛꯇꯅ ꯁꯉꯥꯏ ꯀꯟꯕ ꯑꯣꯏꯊꯣꯛꯇꯦ꯫ ꯀꯩꯕꯨꯜ ꯂꯝꯖꯥꯎꯒꯤ ꯑꯀꯣꯏꯕꯗ ꯇꯥꯔꯤꯕ ꯈꯨꯟꯖꯥꯁꯤꯡꯅꯁꯨ ꯃꯥꯂꯦꯝꯒꯤ ꯑꯇꯣꯞꯄ ꯃꯐꯝꯗ ꯂꯩꯇꯕ ꯖꯤꯕ ꯃꯈꯜ ꯑꯁꯤꯕꯨ ꯀꯟꯕꯗ ꯑꯆꯧꯕ ꯊꯧꯗꯥꯡ ꯂꯧꯍꯟꯅꯤꯡꯏ ꯍꯥꯏꯅ ꯃꯍꯥꯛꯅ ꯄꯥꯎꯖꯦꯜꯂꯛꯂꯤ꯫ ꯄꯤꯄꯜꯁ ꯄꯥꯔꯇꯤꯁꯤꯄꯦꯁꯟꯁꯤ ꯌꯥꯝꯅ ꯃꯔꯨ ꯑꯣꯏ꯫ ꯄ꯭ꯔꯖꯥꯁꯤꯡꯒꯤ ꯑꯩꯈꯣꯏꯒꯤ ꯃꯇꯦꯡ ꯌꯥꯎꯗꯅ, ꯑꯗꯒꯤꯗꯤ ꯑꯩꯈꯣꯏꯒꯤ ꯂꯩꯔꯤꯕ ꯑꯩꯈꯣꯏꯒꯤ ꯀꯩꯕꯨꯜ ꯂꯝꯖꯥꯎꯒꯤ ꯑꯀꯣꯏꯕꯗ ꯂꯩꯔꯤꯕ ꯄ꯭ꯔꯖꯥꯁꯤꯡ ꯑꯁꯤꯒꯤ ꯃꯇꯦꯡ ꯌꯥꯎꯗꯅ ꯑꯩꯈꯣꯏꯅ ꯁꯉꯥꯏ ꯀꯟꯕ ꯍꯥꯏꯕꯁꯦ ꯑꯩꯈꯣꯏꯒꯤ ꯐꯣꯔꯦꯁ ꯗꯤꯄꯥꯔꯠꯃꯦꯟꯠ ꯈꯛꯇꯅ ꯁꯉꯥꯏ ꯀꯟꯕ ꯑꯣꯏꯊꯣꯛꯄ ꯅꯠꯇꯦ꯫ ꯑꯏꯪ ꯑꯁꯥꯗ ꯆꯥꯎꯅ ꯑꯍꯣꯡꯕ ꯂꯥꯛꯄ ꯑꯃꯗꯤ ꯃꯤꯑꯣꯏꯕꯒꯤ ꯊꯧꯁꯤꯜꯅ ꯑꯀꯣꯏꯕꯒꯤ ꯐꯤꯕꯝꯗ ꯁꯣꯛꯍꯜꯂꯛꯂꯤꯕ ꯀꯌꯥ ꯑꯁꯤꯅ ꯃꯔꯝ ꯑꯣꯏꯔꯒ ꯃꯥꯂꯦꯝꯗ ꯑꯅꯤꯁꯨꯅ ꯂꯩꯇ꯭ꯔꯕ ꯁꯉꯥꯏ ꯃꯨꯠꯈꯤꯕ ꯌꯥꯕꯒꯤ ꯑꯀꯤꯕ ꯂꯩꯔꯦ꯫ ꯃꯔꯝ ꯑꯗꯨꯅ ꯉꯁꯤꯒꯤ ꯃꯤꯔꯣꯜꯅ ꯇꯨꯡꯒꯤ ꯃꯤꯔꯣꯜꯒꯤꯗꯃꯛꯇ ꯃꯅꯤꯄꯨꯔꯕꯨ ꯁꯛ ꯇꯥꯛꯂꯤꯕ ꯁꯉꯥꯏ ꯑꯁꯤ ꯀꯜꯍꯧꯕꯒꯤ ꯇꯉꯥꯏꯐꯗꯕ ꯂꯥꯛꯂꯤ꯫ ꯍꯤꯔꯝ ꯑꯁꯤꯒꯤ ꯃꯇꯥꯡꯗ ꯄꯥꯎꯗꯝꯖꯔꯤꯕꯤ ꯑꯦꯂꯤꯖꯥꯕꯦꯊ, ꯏꯝꯄꯦꯛ ꯅ꯭ꯌꯨꯁ꯫